ꯃꯅꯤꯄꯨꯔꯒꯤ ꯑꯍꯥꯟꯕ ꯅ꯭ꯌꯨꯔꯣ ꯄꯦꯁꯦꯟꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯆꯣꯡꯊꯥꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯕꯤꯒꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄꯥꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯕ ꯃꯃꯜꯗ ꯂꯥꯌꯦꯡꯕꯇ ꯅꯠꯇꯅ OPD, general ꯑꯃꯗꯤ ICU ꯕꯦꯗ, ꯑꯣꯄꯔꯦꯁꯟ, ꯃꯦꯗꯤꯁꯤꯟ, ꯑꯦꯛꯁ-ꯔꯦ ꯑꯃꯗꯤ ꯂꯦꯕꯀ ꯃꯔꯤ ꯂꯩꯅꯕꯁꯤꯡꯗꯁꯨ ꯑꯇꯥꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫ ꯈꯨꯔꯨꯝꯖꯔꯤ꯫ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯑꯁꯤꯗ꯫ ꯑꯣꯟꯊꯣꯛꯄꯅꯤꯗ ꯍꯥꯏ ꯀꯥꯔꯇꯨꯟꯁꯤ ꯌꯦꯡꯕꯤꯌꯨ꯫ ꯑꯍꯜ ꯑꯅꯤꯈꯛꯁꯤ ꯑꯩꯈꯣꯏꯒꯤ ꯒꯣꯕꯤꯟꯗꯖꯤ ꯈꯨꯔꯨꯝꯕ ꯆꯠꯄ, ꯂꯥꯏ ꯈꯨꯔꯨꯝꯕ ꯆꯠꯄ, ꯑꯦꯅꯤ ꯅꯠꯇ꯭ꯔꯒ ꯑꯩꯈꯣꯏꯒꯤ ꯐꯪꯁꯟ ꯑꯃ, ꯀꯔꯃꯒꯤ ꯑꯃ ꯌꯥꯎꯔꯨꯕ ꯍꯜꯂꯛꯄꯒꯤ ꯁꯤꯟ ꯑꯃ ꯍꯦꯛꯇ ꯂꯧꯕ ꯌꯥꯔꯦ꯫ ꯑꯗꯨꯗ ꯑꯍꯟ ꯑꯁꯤꯅ ꯁꯨꯝ ꯃꯅꯤꯄꯨꯔ ꯂꯩꯔꯤꯕ ꯁꯤꯆꯨꯋꯦꯁꯟꯁꯤꯗ ꯑꯩꯈꯣꯏ ꯋꯥꯔꯤ ꯁꯥꯟꯅꯕꯗꯨꯅꯦꯕ꯫ ꯑꯍꯜ ꯑꯃꯁꯤꯅ ꯍꯥꯏꯔꯛꯏ, "ꯊꯕꯛ ꯈꯨꯗꯤꯡꯃꯛ ꯆꯪꯕꯗ ꯃꯥꯒꯤ ꯃꯥꯒꯤ ꯀ꯭ꯋꯥꯂꯤꯐꯤꯀꯦꯁꯟ ꯂꯩ, ꯑꯗꯨꯕꯨ ꯚꯣꯠ ꯂꯦꯞꯄꯒꯤꯗꯤ ꯂꯩꯇꯦꯅꯦ ꯇꯧꯔꯤꯁꯦꯅ" ꯃꯥꯅ ꯍꯥꯏꯕꯗꯒꯤ ꯃꯃꯥꯟꯅꯕꯁꯤꯗ, ꯑꯗ ꯃꯃꯥꯟꯅꯕ ꯑꯃ ꯑꯍꯟꯁꯤꯅ ꯍꯥꯏꯔꯛꯏ, "ꯑꯐ ꯑꯐꯕ ꯃꯌꯥꯝꯗ ꯑꯩꯈꯣꯏꯅ ꯚꯣꯠ ꯄꯤꯔꯨꯕꯗꯒꯤ ꯉꯁꯤꯗꯤ ꯑꯩꯈꯣꯏ ꯋꯥꯔꯤꯁꯤꯅꯦꯅ" ꯑꯗ ꯄꯤꯅꯤꯡꯉꯤꯕ ꯑꯥꯔꯊꯁꯤ ꯀꯩꯅꯣꯗ ꯑꯐ ꯑꯐꯕ ꯃꯌꯥꯝꯁꯨ ꯌꯥꯎꯔꯦ, ꯐꯠꯇꯕ ꯃꯌꯥꯝꯁꯨ ꯌꯥꯎꯔꯦ, ꯊꯤꯀꯥꯗꯥꯔꯗꯒꯤ MLA ꯑꯣꯏꯕ ꯃꯌꯥꯝꯁꯨ ꯌꯥꯎꯔꯦ, ꯃꯌꯥꯝ ꯑꯃ ꯌꯥꯎꯔꯦ, ꯃꯈꯜ ꯃꯈꯜꯁꯦ꯫ ꯑꯗꯨꯅ ꯉꯁꯥꯏꯒꯤ ꯑꯩꯈꯣꯏꯒꯤ ꯈꯤꯇꯪ ꯃꯌꯥꯝꯁꯦ ꯊꯕꯛ ꯇꯧꯍꯟꯅꯤꯡꯕ, ꯑꯩꯈꯣꯏꯒꯤ ꯍꯥꯏꯕꯗꯣ ꯈꯣꯡ ꯈꯔ ꯊꯤꯟꯕ, ꯁꯦꯟꯇꯔꯅ ꯍꯧꯖꯤꯛꯐꯥꯎꯕ ꯆꯍꯤ 3ꯁꯤꯕꯨ ꯁꯨꯃꯥꯏꯅ ꯊꯝꯃꯤꯁꯤ ꯀꯔꯤ ꯃꯔꯝꯒꯤꯅꯣ ꯍꯥꯏꯕꯗꯨꯅꯦꯕ꯫ ꯊꯥꯏꯅꯒꯤ ꯇꯧꯅꯈꯤꯕ ꯀꯨꯀꯤ ꯅꯥꯒꯥꯒꯤ ꯏꯁꯨ ꯑꯗꯨꯅ ꯇꯣꯉꯥꯟꯕ ꯐꯦꯛꯇꯔ ꯑꯃ ꯑꯣꯏꯔꯀꯥꯟꯗ ꯍꯧꯖꯤꯛ ꯂꯩꯔꯤꯕ ꯄꯣꯠꯁꯤꯅꯤ, ꯍꯥꯏꯋꯦ ꯆꯠꯄ ꯌꯥꯗ꯭ꯔꯤ ꯁꯣꯝ ꯅꯥꯀꯟꯗ꯫ ꯑꯗꯨꯅ ꯀꯔꯤ ꯐꯤꯕꯝꯗ ꯂꯩꯔꯒꯦ? ꯑꯗꯨꯅ ꯑꯩꯈꯣꯏꯅ ꯀ꯭ꯋꯥꯂꯤꯐꯤꯀꯦꯁꯟꯁꯨ ꯌꯦꯡꯕ ꯗꯔꯀꯥꯔ ꯑꯣꯏ, ꯑꯗꯨꯒ ꯃꯤꯁꯤꯡꯁꯤꯅ ꯃꯥꯒꯤ ꯃꯥꯒꯤ ꯇꯧꯐꯝ ꯊꯣꯛꯄꯁꯤꯡꯁꯤ ꯇꯧꯔꯛꯇꯕꯒꯤꯁꯤꯗ ꯄꯦꯟꯅꯗꯕ ꯃꯌꯥꯝꯗꯨ ꯀꯥꯔꯇꯨꯟꯁꯤ ꯈꯨꯊꯥꯡꯗ ꯊꯝꯃꯛꯄꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ, ꯑꯗꯨꯅꯤ ꯂꯣꯏꯔꯦꯗꯅ ꯁꯤꯗ ꯑꯩꯈꯣꯏ ꯇꯧꯔꯤꯁꯦ꯫ ꯍꯧꯖꯤꯛ ꯂꯩꯕ ꯁꯤꯆꯨꯋꯦꯁꯟꯁꯤ ꯅꯨꯡꯗꯥꯡꯗ ꯑꯩꯈꯣꯏ ꯃꯩꯔꯥ ꯔꯦꯂꯤ ꯆꯠꯄ, ꯍꯧꯖꯤꯛꯀꯤ ꯂꯩꯕ ꯏꯁꯨꯁꯤ, ꯑꯗꯨꯒ ꯏꯁꯨꯁꯤꯁꯨ ꯀꯩ ꯍꯥꯏꯕ ꯇꯥꯔꯦ, ꯑꯩꯈꯣꯏꯒꯤ ꯈꯣꯡꯖꯪꯁꯤꯡꯁꯨ ꯃꯆꯤ ꯃꯆꯤ ꯆꯪꯁꯤꯟꯅꯕꯒꯤ ꯃꯑꯣꯡꯗꯅ ꯂꯩꯕ, ꯑꯄꯨꯟꯕꯒꯤ ꯈꯣꯡꯖꯪ ꯑꯃ ꯆꯪꯁꯤꯟꯕꯒꯤ ꯃꯃꯤ ꯇꯥꯗꯕ꯫ ꯑꯗꯨꯅ ꯅꯨꯡꯗꯥꯡ ꯅꯨꯡꯗꯥꯡꯁꯤ ꯑꯩꯈꯣꯏ ꯏꯃꯥ ꯏꯕꯦꯜ ꯃꯌꯥꯝ ꯑꯃ ꯇꯧꯗꯅ ꯃꯩꯔꯥ ꯔꯦꯂꯤ ꯆꯠꯄ, ꯑꯗꯨ ꯁ꯭ꯂꯣꯒꯥꯟ ꯂꯥꯎꯗꯅ ꯑꯃ ꯇꯧꯕ ꯃꯌꯥꯝꯁꯤꯗ ꯍꯧꯖꯤꯛꯁꯤ ꯀꯥꯞꯁꯤꯟꯗꯅ, ꯇꯤꯌꯥꯔ ꯒ꯭ꯌꯥꯁ ꯀꯥꯞꯁꯤꯟꯗꯅ ꯃꯤ ꯃꯌꯥꯝ ꯁꯣꯛꯄ꯫ ꯅꯍꯥꯟꯁꯨ ꯂꯤꯂꯣꯡꯗꯒꯤ ꯂꯥꯛꯄꯗꯣ ꯁꯤꯡꯖꯃꯩꯒꯤ ꯃꯌꯥꯗꯨ ꯌꯧꯔꯝꯗꯥꯏ ꯁꯨꯄꯔ ꯃꯥꯔꯀꯦꯠ ꯃꯌꯥꯗ ꯀꯥꯞꯁꯤꯟꯕꯗꯨꯅ ꯑꯩꯈꯣꯏ ꯅꯨꯄꯤ ꯃꯉꯥ ꯌꯥꯎꯅ ꯃꯤ 20 ꯁꯣꯛꯈꯤꯕꯗꯨꯅꯤ꯫ ꯑꯗꯒꯤ ꯁꯦꯟꯇ꯭ꯔꯦꯜ ꯐꯣꯔꯁꯅ ꯑꯩꯈꯣꯏ ꯇꯤꯌꯥꯔ ꯒ꯭ꯌꯥꯁ ꯀꯥꯞꯄꯗ ꯃꯤꯒꯤ ꯌꯨꯝ ꯃꯩ ꯆꯥꯛꯄ, ꯑꯗꯒꯤ ꯃꯤꯒꯤ ꯈꯤꯟꯖꯕ CCTV camera ꯑꯩꯈꯣꯏ ꯊꯨꯒꯥꯏꯕ, ꯑꯗꯒꯤ ꯃꯤꯒꯤ ꯒꯥꯔꯤ ꯌꯨꯝꯗ ꯈꯥꯝꯖꯕ ꯊꯨꯒꯥꯏꯔꯝꯕ ꯃꯌꯥꯝ ꯑꯃ ꯍꯧꯖꯤꯛ ꯂꯩꯔꯤꯕ ꯊꯣꯛꯏꯕ ꯊꯧꯗꯣꯛ ꯃꯌꯥꯝꯁꯤꯅꯤ꯫ ꯑꯗꯨꯒꯤ ꯐꯤꯕꯝꯁꯤꯗꯩꯗ ꯉꯁꯥꯏꯒꯤ ꯑꯣꯐꯤꯁꯥꯔꯁꯤꯅ ꯃꯥꯒꯤ ꯃꯇꯨꯡ ꯏꯟꯒꯗꯕ ꯁꯤꯐꯥꯏꯁꯤꯡꯗ ꯍꯥꯏꯕꯗꯨꯅꯦꯕ, "ꯍꯩ, ꯅꯣꯏꯕꯨ ꯈꯨꯠꯂꯥꯏꯗꯤ ꯅꯥꯎꯔꯤꯗꯨꯅ ꯌꯥꯒꯗ꯭ꯔꯅꯦ ꯅꯣꯏꯕꯨꯅ?" ꯍꯥꯏꯕ꯫ ꯑꯗꯩꯗ ꯍꯥꯏꯗꯤ ꯅꯥꯎꯔꯤ ꯀꯥꯞꯄ ꯈꯣꯠꯄ ꯑꯗꯨꯝ ꯇꯧꯋꯤꯗꯅꯀꯣ, ꯆꯪꯁꯤꯜꯂꯤꯕ ꯈꯣꯡꯖꯪꯁꯤꯗ꯫ ꯑꯗ ꯑꯃ ꯃꯣꯏ ꯃꯌꯥꯝ, "ꯁꯥꯔ, ꯃꯥꯟꯅ ꯃꯥꯟꯅꯕ ꯈꯨꯠꯂꯥꯏ ꯄꯥꯏꯔꯒ ꯊꯦꯡꯅꯕꯅ ꯐꯗꯧ ꯃꯥꯜꯂꯤꯕꯣꯅ?" ꯇꯤꯌꯥꯔ ꯒ꯭ꯌꯥꯁ ꯀꯥꯞꯄ, ꯃꯣꯛ ꯕꯣꯝ ꯄꯥꯟꯕ, ꯉꯔꯥꯡꯁꯨ ꯏꯃꯥ ꯑꯃ ꯁꯣꯛꯇꯅ ꯈꯨꯠꯂꯥꯏꯗꯨ ꯏꯅ ꯍꯦꯛꯇ ꯇꯥꯗꯅ ꯇꯧꯕ ꯃꯌꯥꯝꯗꯣ ꯍꯧꯖꯤꯛ ꯁꯣꯏꯗꯅ ꯃꯈꯣꯡꯗ ꯄꯥꯟꯗꯅ꯫ ꯑꯗꯨꯅ ꯁꯤꯒꯤ ꯁꯤꯆꯨꯋꯦꯁꯟꯁꯤ ꯀꯃꯥꯏꯅ ꯇꯧꯒꯗꯕꯅꯣ? ꯆꯤꯡꯗꯅ ꯑꯩꯈꯣꯏ ꯂꯣ ꯑꯃ ꯊꯝꯃꯤ, ꯇꯝꯗꯅ ꯂꯣ ꯑꯃ ꯂꯩꯕ꯭ꯔꯥ ꯍꯥꯏꯕ ꯇꯣꯉꯥꯟ ꯇꯣꯉꯥꯟꯕ ꯋꯥꯍꯪ ꯃꯌꯥꯝ ꯑꯃꯈꯛ ꯂꯥꯛꯄꯗꯣ, ꯑꯗꯨꯒꯤ ꯐꯤꯕꯝꯗꯨꯗꯅꯤ꯫ ꯑꯗꯨꯅ ꯁꯤꯗꯩꯗ ꯈꯨꯠꯂꯥꯏꯗꯨꯕꯨ ꯅꯣꯏ ꯄꯨꯔꯤꯗꯨꯕꯨ ꯌꯥꯒꯗ꯭ꯔꯅꯦ, ꯅꯥꯎꯔꯤꯗꯨꯅ? ꯑꯁ, ꯃꯥꯟꯅ ꯃꯥꯟꯅꯕ ꯇꯧꯅ ꯐꯔꯦꯅ ꯍꯥꯏꯕꯒꯤ ꯐꯤꯕꯝꯅꯤ꯫ ꯑꯗꯩ ꯁꯣꯛꯅ ꯄꯟꯅꯕ ꯇꯤꯌꯥꯔ ꯒ꯭ꯌꯥꯁ, ꯃꯣꯛ ꯕꯣꯝ ꯀꯥꯝꯕ, ꯑꯗꯒꯤ ꯉꯔꯥꯡ ꯔꯦꯄꯤꯗ ꯑꯦꯛꯁꯟ ꯐꯣꯔꯁꯀꯤ ꯀꯥꯡꯕꯨꯅ ꯑꯩꯈꯣꯏ ꯄꯥꯎꯃꯤ ꯑꯃꯁꯨ ꯃꯌꯨꯝꯗ ꯀꯚꯔ ꯇꯧꯔꯒ ꯍꯜꯂꯛꯄꯗ ꯐꯨꯗꯅ ꯑꯩꯈꯣꯏ ꯑꯝꯖꯨ ꯑꯃꯗꯤ ꯏꯗꯤꯇꯔꯁ ꯒꯤꯜꯅ ꯑꯩꯈꯣꯏ ꯄ꯭ꯔꯣꯇꯦꯁ ꯇꯧꯔꯤꯕ, ꯑꯩꯈꯣꯏ ꯌꯥꯅꯤꯡꯗꯕ ꯐꯣꯡꯗꯣꯛꯏꯗꯨꯅꯤ꯫ ꯑꯗꯨꯅ ꯃꯌꯥꯝꯁꯦ ꯄꯥꯎꯃꯤꯁꯨ ꯃꯔꯩ ꯆꯩ ꯆꯥꯕ ꯌꯥꯎꯔꯤ꯫ ꯃꯤꯒꯤ ꯊꯝꯖꯔꯤꯕ CCTV ꯀꯦꯃꯦꯔꯥꯗꯨꯕꯨ ꯑꯃꯨꯛ ꯊꯨꯒꯥꯏꯗꯅ ꯆꯩꯅ ꯊꯤꯟꯗꯅ ꯇꯧꯔꯤ ꯃꯌꯥꯝꯗꯨ ꯀꯔꯤ ꯑꯦꯛꯁꯟ ꯂꯧꯒꯗꯣꯔꯤꯒꯦ? ꯍꯣꯝ ꯗꯤꯄꯥꯔꯠꯃꯦꯟꯅ ꯀꯔꯤ ꯇꯧꯒꯗꯣꯔꯤ, ꯀꯔꯤꯃꯥꯏꯅ ꯇꯧꯒꯗꯣꯔꯤ ꯍꯥꯏꯕꯁꯤ ꯌꯥꯝ ꯂꯨꯕ ꯋꯥꯍꯪ ꯑꯃ ꯑꯣꯏꯔꯛꯏꯕꯅꯤ꯫ ꯑꯗꯨꯅꯤ ꯈꯨꯠꯂꯥꯏꯗꯨ ꯅꯥꯎꯔꯤꯗꯨꯅ ꯌꯥꯒꯗ꯭ꯔꯦ ꯅꯣꯏꯕꯨ ꯍꯥꯏ ꯀꯥꯟꯗ, ꯁꯥꯔ, ꯃꯥꯟꯅ ꯃꯥꯟꯅꯕ ꯈꯨꯠꯂꯥꯏ ꯄꯥꯏꯔꯒ ꯊꯦꯡꯅꯕꯅ ꯐꯗꯧ ꯃꯥꯜꯂꯤꯕꯣꯅ ꯍꯥꯏꯕ ꯌꯥꯝ ꯐꯖꯕ ꯑꯗꯨꯝꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯨꯍꯦ ꯑꯗꯨꯅꯤ꯫ ꯕꯥꯂꯨꯍꯦꯁꯤꯗ ꯉꯁꯥꯏ ꯇꯧꯔꯤꯁꯤ, ꯍꯟꯗꯛ ꯃꯔꯛꯁꯤ ꯑꯩꯈꯣꯏ ꯀꯩꯅꯣ, ꯑꯦꯝꯕꯨꯂꯦꯟꯁ ꯒꯥꯔꯤꯒꯁꯦ ꯑꯃꯠꯇ ꯑꯩꯈꯣꯏꯒꯤ ꯊꯧꯑꯣꯏꯗꯕ, ꯅꯍꯥꯟꯁꯨ ꯔꯦꯄꯤꯗ ꯑꯦꯛꯁꯟ ꯐꯣꯔꯁꯅ ꯈꯥꯝꯍꯜꯂꯒ ꯇꯧꯁꯟꯅꯩꯅꯤ, ꯗ꯭ꯔꯃꯥꯅꯦꯅ ꯇꯧꯕ ꯇ꯭ꯔꯣꯡꯂꯥꯎꯕꯤꯒꯤꯗ꯫ ꯑꯗꯨ ꯉꯔꯥꯡꯁꯨ ꯑꯊꯦꯡꯕꯗ ꯑꯩꯈꯣꯏ ꯖꯦꯅꯤꯝꯁꯇꯒꯤ ꯕꯕꯤꯅꯥ ꯍꯣꯁꯄꯤꯇꯥꯜ ꯇꯥꯟꯅ ꯄꯨꯕꯗ ꯂꯝꯕꯤꯗ ꯐꯨꯔꯛꯇꯅ ꯇꯧꯕꯒꯤ ꯍꯧꯖꯤꯛ ꯁꯣꯁꯤꯌꯦꯜ ꯃꯦꯗꯤꯌꯥꯗꯁꯨ ꯊꯣꯛꯑꯒ ꯐꯨꯇꯦꯖ ꯃꯌꯥꯝ ꯑꯃ ꯚꯥꯏꯔꯦꯜ ꯑꯣꯏꯔꯒ ꯂꯩꯕꯅꯤ꯫ ꯑꯗꯩꯒꯤꯗꯩꯗ ꯑꯦꯝꯕꯨꯂꯦꯟꯁꯁꯤꯅ ꯊꯤꯔ ꯊꯤꯔꯒ ꯐꯨꯒꯠꯂꯛꯑꯕ꯭ꯔꯥ ꯃꯑꯣꯡꯗꯨ ꯑꯣꯏꯔꯖꯥꯠꯂꯅ ꯈꯟꯒꯠꯂꯛꯄꯗꯨꯅꯦ꯫ ꯑꯗꯩꯗ, "ꯍꯩ, ꯑꯦꯝꯕꯨꯂꯦꯟꯁ ꯌꯥꯎꯕ ꯎꯗꯦ, ꯀꯪꯂꯥꯇꯣꯝꯕꯤꯗ ꯆꯠꯀꯦ ꯇꯧꯔꯤꯕ꯭ꯔꯥꯅ?" ꯁꯤꯟꯁꯨ ꯎꯠꯂꯒ ꯃꯌꯥꯝ ꯊꯨꯒꯥꯏꯔꯦ꯫ ꯑꯗꯨꯅ ꯑꯦꯝꯕꯨꯂꯦꯟꯁ ꯌꯥꯎꯕ ꯎꯗꯦ, ꯀꯪꯂꯥꯇꯣꯝꯕꯤ ꯆꯠꯇꯣꯏꯔꯥꯅ ꯐꯤꯕꯝꯁꯦ ꯑꯩꯈꯣꯏꯒꯤ ꯊꯥꯖꯅꯗꯕ ꯂꯩꯔꯛꯄ ꯃꯌꯥꯝꯗꯣ ꯑꯗꯨꯒꯤ ꯐꯤꯕꯝꯗꯣ ꯑꯩꯈꯣꯏ ꯎꯠꯂꯛꯄꯗꯨꯅꯤ꯫ ꯂꯩꯔꯤꯕꯁꯤꯗꯩꯗ ꯑꯩꯈꯣꯏ ꯂꯩꯉꯥꯛꯅ ꯀꯔꯤ ꯇꯧꯒꯗꯒꯦ? ꯃꯤꯒꯤ ꯑꯦꯝꯕꯨꯂꯦꯟꯁ ꯐꯥꯎꯕꯗ ꯈꯥꯝꯃꯒ ꯐꯨꯕ, ꯑꯗꯨ ꯌꯥꯎꯔꯤꯕꯁꯤꯡꯗꯨꯗ ꯊꯕꯛ ꯇꯧꯔꯤꯕ ꯃꯌꯥꯝꯁꯨ ꯇꯧꯕ ꯉꯝꯃꯔꯣꯏ, ꯃꯤꯌꯥꯝꯒꯤ ꯁꯦꯕꯥ ꯇꯧꯕ ꯉꯝꯃꯔꯣꯏꯅ ꯉꯔꯥꯡ ꯏꯔꯥꯡ ꯌꯥꯝ ꯀꯟꯕꯗꯨꯗ ꯑꯩꯈꯣꯏ ꯑꯅꯥꯕ ꯄꯦꯁꯦꯟꯁꯨ ꯌꯥꯎꯔꯤ ꯍꯥꯏ꯫ ꯃꯣꯏꯒꯤ ꯔꯤꯄꯣꯔꯠꯀꯤ ꯃꯇꯨꯡ ꯏꯟꯅ ꯑꯗꯨꯗ ꯐꯨꯕꯗ ꯆꯩꯗꯅ ꯇꯧꯕꯗꯣ ꯌꯥꯝ ꯂꯥꯏꯕꯛ ꯊꯤꯕꯅꯤ꯫ ꯑꯗꯨꯅ ꯀꯔꯤ ꯀꯔꯝꯕ ꯂꯧꯈꯠꯄ ꯌꯥꯕ ꯈꯣꯡꯊꯥꯡ ꯂꯩꯕꯒꯦ ꯍꯥꯏꯕꯗꯨ ꯃꯔꯤ ꯂꯩꯅꯕ ꯑꯣꯊꯣꯔꯤꯇꯤꯅ ꯃꯗꯨ ꯂꯧꯈꯠꯄ ꯇꯉꯥꯏ ꯐꯗꯕ꯭ꯔꯥ ꯍꯥꯏꯅ ꯈꯟꯕꯗꯨꯅꯤ꯫ ꯑꯗꯨꯅ ꯌꯥꯝ ꯐꯖꯕ ꯁꯤꯁꯨ ꯑꯩꯈꯣꯏ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯦꯕ꯫ ꯑꯗꯩꯗ ꯉꯁꯥꯏ ꯃꯄꯥꯁꯤꯅ ꯃꯆꯥꯁꯤ ꯃꯥꯏꯕꯁꯤꯗ ꯌꯦꯡꯕ ꯂꯥꯛꯄꯅꯤ, ꯑꯗꯨꯒ ꯊꯧꯒ ꯇꯧꯔꯒ ꯊꯧꯅꯤ ꯈꯌꯣꯝꯒ ꯂꯥꯛꯑꯒ ꯇꯧꯕꯒꯤ ꯁꯤꯟ ꯑꯃꯈꯛ ꯇꯧ ꯎꯠꯄꯅꯦ꯫ ꯑꯗ ꯃꯄꯥꯁꯤꯅ ꯍꯪꯉꯦ, "ꯑꯣꯖꯥ ꯃꯥꯏꯕ, ꯑꯩꯒꯤ ꯏꯆꯥꯒꯤ ꯂꯥꯏꯅꯥ ꯑꯁꯤ ꯀꯔꯤꯅꯣ?" ꯑꯅ ꯍꯪꯀꯥꯟꯗ ꯑꯣꯖꯥ ꯃꯥꯏꯕꯁꯤꯅ ꯈꯨꯝꯃꯦ, "ꯑꯣꯖꯥꯒꯤ ꯏꯆꯥꯒꯤ ꯑꯅꯥꯕꯁꯤ ꯑꯇꯟꯕ ꯍꯥꯏꯕ ꯂꯥꯏꯅꯥꯗꯨꯅꯦꯅ꯫ ꯑꯇꯟꯕ ꯍꯥꯏꯕ ꯂꯥꯏꯅꯥꯁꯤꯅꯕꯨ ꯅꯥꯈ꯭ꯔꯗꯤ ꯎꯄꯥꯏ ꯁꯨꯡꯂꯩ ꯂꯩꯇꯦ꯫ ꯐꯅ ꯂꯥ ꯑꯃ ꯇꯧꯅꯤꯡꯕ ꯈꯣꯠꯅꯤꯡꯕ ꯍꯥꯏꯔꯒꯁꯨ ꯇꯟꯕꯨ ꯇꯟꯈ꯭ꯔꯗꯤ ꯎꯄꯥꯏ ꯁꯨꯡꯂꯩ ꯂꯩꯔꯣꯏꯗꯕ ꯑꯗꯨꯒꯨꯝꯕ ꯐꯤꯕꯝ ꯑꯃꯅꯤ꯫ ꯑꯗꯨꯅ ꯑꯇꯟꯕ ꯂꯥꯏꯅꯥꯅꯤ ꯅꯆꯥꯅꯨꯄꯥꯅ ꯅꯥꯔꯤꯁꯦ" ꯍꯥꯏꯗꯅ ꯐꯣꯡꯗꯣꯛꯄ ꯌꯥꯝ ꯐꯖꯕ ꯑꯗꯨꯝꯕ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯄꯤꯄꯜꯁ ꯀ꯭ꯔꯣꯅꯤꯀꯜꯒꯤ ꯁꯦꯇꯔꯗꯦ ꯁꯇꯥꯌꯔ ꯑꯗꯨꯅꯦꯕ꯫ ꯁꯦꯇꯔꯗꯦ ꯁꯇꯥꯌꯔꯁꯤꯗ ꯑꯩꯈꯣꯏ ꯚꯤꯂꯦꯖꯔ ꯃꯌꯥꯝꯁꯦ ꯂꯥꯛꯑꯦ, ꯑꯗꯨꯗ ꯏꯂꯦꯛꯇꯦꯠꯁꯤꯗ ꯑꯩꯈꯣꯏꯒꯤ ꯔꯤꯀ꯭ꯋꯦꯁ ꯇꯧꯕ ꯈꯣꯠꯄ ꯍꯥꯏꯖꯕꯗꯨꯅꯦ꯫ ꯑꯗꯨꯗ ꯉꯁꯥꯏ ꯏꯂꯦꯛꯇꯦꯠꯁꯤꯅ ꯍꯥꯏꯕꯅꯤ, ꯀꯩ ꯍꯥꯏꯅ, "ꯗꯣꯟ ꯋꯥꯔꯤ, ꯀꯩꯝ ꯋꯥꯔꯨꯅꯨ, you all will be safe. ꯅꯣꯏ ꯀꯩꯝꯇ ꯆꯤꯡꯅꯉꯥꯏ ꯂꯩꯇꯦ, ꯅꯣꯏ ꯁꯦꯐ ꯑꯣꯏꯅꯤ, ꯀꯩꯝꯇ ꯅꯨꯡꯁꯥ ꯆꯤꯡꯅꯉꯥꯏ ꯂꯩꯇꯦ꯫ Central forces will be here, central forces ꯃꯌꯥꯝ ꯁ꯭ꯋꯥꯏꯗ ꯂꯩꯔꯅꯤ, ꯅꯤꯌꯔ ꯗ ꯀꯨꯀꯤ ꯕꯪꯀꯔꯁ" ꯍꯥꯏꯅ꯫ ꯀꯨꯀꯤ ꯃꯅꯥꯛꯀꯤ ꯕꯪꯀꯔ ꯃꯅꯥꯛꯇ ꯂꯩꯔꯅꯤ꯫ ꯍꯧꯖꯤꯛꯁꯤ ꯍꯧꯖꯤꯛ ꯇꯥꯡꯈꯨꯜ ꯀꯥꯡꯕꯨꯅꯁꯨ ꯍꯥꯏꯗꯨꯅꯤ, ꯃꯣꯏꯁꯨ ꯈꯪꯉꯛꯄ, ꯂꯩꯔꯤꯕ ꯁꯦꯟꯇ꯭ꯔꯦꯜ ꯐꯣꯔꯁꯁꯤꯡ ꯑꯁꯤ ꯀꯨꯀꯤꯒꯤ ꯃꯤꯆꯪ ꯆꯪꯉꯦ ꯍꯥꯏꯕꯁꯤ ꯂꯣꯏꯅ ꯐꯣꯡꯗꯣꯛꯅꯕ ꯍꯧꯖꯤꯛ ꯁꯣꯁꯤꯌꯦꯜ ꯃꯦꯗꯤꯌꯥ, ꯉꯔꯥꯡꯃꯛꯁꯨ ꯑꯩꯈꯣꯏ ꯆꯤꯐ ꯃꯤꯅꯤꯁꯇꯔꯅ ꯎꯈ꯭ꯔꯨꯜ ꯆꯠꯄꯗ ꯃꯗꯨ ꯊꯝꯃꯛꯏꯕ ꯋꯥꯐꯝ ꯃꯌꯥꯝ ꯑꯃ ꯂꯩꯈ꯭ꯔꯦ꯫ ꯑꯗꯨꯅ ꯃꯣꯏꯗ ꯊꯥꯖꯗꯕ, ꯁꯦꯟꯇ꯭ꯔꯦꯜ ꯐꯣꯔꯁꯀꯤ ꯊꯥꯖꯗꯕ ꯊꯝꯃꯛꯄ ꯄꯣꯠꯇꯨꯅꯤ꯫ ꯑꯗꯒꯤ ꯑꯃꯔꯣꯝꯗ ꯔꯦꯄꯤꯗ ꯑꯦꯛꯁꯟ ꯐꯣꯔꯁꯁꯤ ꯄ꯭ꯔꯖꯥꯁꯤꯡ ꯉꯥꯛ ꯁꯦꯜꯂꯨ ꯆꯣꯟꯅ ꯂꯥꯛꯄ꯭ꯔꯥ? ꯑꯗꯣ ꯉꯁꯥꯏꯒꯤ ꯃꯤꯒꯤ ꯐꯨꯕ ꯆꯩꯕꯗ ꯃꯣꯏꯅ ꯇꯧꯕ ꯑꯦꯛꯇꯤꯚꯤꯇꯤꯁꯇꯨ ꯎꯗꯅꯦꯅ ꯇꯧꯔꯤꯔꯥ? ꯃꯤꯒꯤ CCTV ꯀꯦꯃꯦꯔꯥꯗꯨꯕꯨ ꯂꯤꯆꯩꯅꯒ ꯊꯤꯜꯂꯒ ꯇꯧꯔꯤꯕ ꯃꯌꯥꯝꯗꯨ, ꯃꯁꯤ ꯀꯔꯤꯒꯨꯝꯕ ꯈꯔ ꯑꯦꯛꯁꯟ ꯑꯃ ꯇꯧꯕ ꯐꯩ ꯍꯥꯏꯕ ꯄ꯭ꯔꯖꯥꯒꯤ ꯃꯌꯥꯝ ꯑꯃ ꯂꯩꯕꯅꯤ꯫ ꯑꯗꯨꯅ ꯁꯤ ꯋꯥꯔꯤꯉꯩꯁꯤꯗ ꯅꯣꯏ ꯀꯩꯝ ꯇꯧꯔꯨꯅꯨ, ꯅꯣꯏ ꯁꯦꯐ ꯑꯣꯏꯔꯅꯤ, ꯁꯦꯟꯇ꯭ꯔꯦꯜ ꯐꯣꯔꯁ ꯃꯌꯥꯝ ꯂꯥꯛꯑꯅꯤ, ꯑꯗꯨꯒ ꯀꯨꯀꯤ ꯃꯅꯥꯛ ꯊꯝꯕꯤꯔꯅꯤ ꯍꯥꯏꯁꯤꯅꯦ, ꯀꯨꯀꯤ ꯕꯪꯀꯔ ꯃꯅꯥꯛꯇ꯫ ꯌꯥꯝ ꯐꯖꯕ, ꯅꯣꯛꯁꯨ ꯅꯣꯛꯅꯤꯡꯕ, ꯃꯅꯨꯡꯗ ꯌꯥꯝꯅ ꯋꯥꯍꯟꯊꯣꯛ ꯆꯦꯟꯕ ꯑꯗꯨꯝꯕ ꯀꯥꯔꯇꯨꯟ ꯍꯥꯏꯅ ꯊꯝꯖꯒꯦ꯫ ꯑꯗꯨꯅ ꯉꯁꯤꯒꯤꯗꯤ ꯑꯗꯨꯝꯕ LUTVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯅ꯭ꯌꯨꯔꯣ ꯄꯦꯁꯦꯟꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯇꯣꯡꯊꯥꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯕꯤꯒꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄꯥꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯡꯕ ꯃꯃꯜꯗ ꯂꯥꯌꯦꯡꯕꯇ ꯅꯠꯇꯅ OPD, general ꯑꯃꯗꯤ ICU ꯕꯦꯗ, ꯑꯣꯄꯔꯦꯁꯟ, ꯃꯦꯗꯤꯁꯤꯟ, ꯑꯦꯛꯁꯔꯦ ꯑꯃꯗꯤ ꯂꯦꯕꯀ ꯃꯔꯤ ꯂꯩꯅꯕꯁꯤꯡꯗꯁꯨ ꯑꯇꯥꯡꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫